Hello. Hello, sir. Call to Birakliba kana oibirabano. Sare langkhan pupidagi Pepe, sir. Elang Khangpokpidagi Pepe. Hoi, sir. Elang Khangpokpidagi Marup Pepe Taram Nokchari Karamba Telenong asi Radio Loktaki ngasigi talent show torum sida call to Biraktuna. Upido Sare sibo. dialogue mati khutang tawjaraki. To biro taminasi. Hoi, sir. Sundari ya. Sundari. Atauba. Kadai chat khazan mun. Sundari ya. Kai haje. Kananu. Ima oire. Kai haji ma. Atauba di leitabro. Atauba di kadai chathokre. Nakhoi ga wari amata tanage haidana imasi lakbina. Tabak chathokre. Kari wari no tanadribo. Khangdeda. ꯑꯩꯈꯣꯏ ꯅꯠꯇ꯭ꯔꯗꯤ ꯋꯥꯔꯤꯁꯦ ꯇꯥꯟꯅꯐꯝ ꯏꯔꯩ ꯂꯩꯇꯕꯗꯧꯅꯅꯦ ꯍꯦꯛ ꯇꯧꯔꯗꯅ ꯃꯁꯥꯅ ꯑꯣꯏꯅ ꯇꯥꯟꯅꯕꯤꯔꯣ ꯑꯩꯁꯨ ꯊꯕꯛ ꯆꯠꯀꯗꯣꯔꯦ ꯀꯔꯤꯅꯣꯅꯦ ꯁꯨꯟꯗꯔꯤꯔ ꯑꯗꯨꯛ ꯌꯥꯝꯅ ꯇꯞꯐꯤꯡꯉꯤꯗꯨꯕꯣ ꯏꯕꯦꯝꯃ ꯅꯨꯄꯤꯁꯦ ꯈꯔꯁꯨ ꯊꯣꯠꯅ ꯅꯧꯅ ꯉꯥꯡꯕꯁꯨ ꯇꯝꯃꯨ ꯅꯨꯃꯤꯠꯀꯨꯝ ꯃꯩꯁꯥ ꯂꯥꯡꯕꯅꯗꯤ ꯀꯥꯟꯅꯔꯣꯏꯀꯣ ꯀꯔꯤꯅꯣꯗ ꯑꯩꯉꯣꯟꯗ ꯃꯣꯟꯁꯤꯟꯕꯤꯔꯒ ꯄꯥꯎꯇꯥꯛ ꯑꯃ ꯄꯤꯕꯤꯔꯛꯑꯅꯨ ꯑꯩ ꯊꯕꯛ ꯌꯥꯝ ꯊꯨꯔꯦ ꯚꯥꯎ ꯊꯤꯡꯕ ꯌꯥꯗꯧ ꯃꯥꯟꯗꯦ ꯇꯧꯔꯤꯁꯤ ꯀꯣꯟꯅ ꯉꯥꯡꯅꯕꯤꯔꯣ ꯅꯆꯥꯅꯨꯄꯥ ꯂꯥꯛꯑꯒ ꯑꯩ ꯊꯕꯛ ꯆꯠꯂꯒꯦ ꯅꯦꯅ ꯇꯧꯔꯤꯁꯤꯁꯨꯅꯦ ꯀꯔꯥꯏꯗ ꯄꯣꯠ ꯆꯩꯁꯤꯅꯅꯦ ꯑꯩꯅ ꯄꯨꯒꯦ ꯈꯟꯕ ꯄꯣꯠ ꯆꯩꯁꯤꯡꯗꯨꯅ ꯀꯗꯥꯏꯗ ꯑꯃꯨꯛ ꯂꯩꯈ꯭ꯔꯕꯖꯥꯠꯅꯣ ꯊꯕꯛ ꯆꯠꯂꯝꯗꯥꯏ ꯈꯣꯠꯂꯝꯗꯥꯏꯁꯤꯗꯅꯦ ꯇꯥꯎꯕ ꯑꯃꯠꯇ ꯌꯥꯒꯗꯧꯕ ꯅꯠꯇꯦ ꯁꯤ ꯇꯧꯔꯤꯁꯤ ꯄꯦꯜꯂꯕ ꯍꯥꯏꯗꯨꯅꯤ ꯁꯤ ꯑꯣꯟꯊꯣꯛꯄꯅꯤꯗꯀꯣ ꯑꯁꯤꯕꯨ ꯌꯨꯝꯒꯤ ꯃꯃꯥ ꯑꯃꯅꯤ ꯃꯧ ꯑꯃꯅꯤ ꯍꯥꯏꯗꯅ ꯂꯥꯛꯂꯤꯕꯁꯦ ꯀꯔꯝꯕ ꯖꯥꯠꯇꯒꯤ ꯍꯧꯔꯛꯄ ꯀꯔꯝꯕ ꯁꯥꯒꯩ ꯖꯥꯠꯀꯤ ꯃꯧꯅꯣ ꯈꯪꯖ ꯂꯥꯛꯆꯗ꯭ꯔꯦꯗ ꯇꯧꯔꯤꯁꯤ ꯑꯩꯈꯣꯏꯁꯤꯕꯨ ꯃꯈꯣꯏꯁꯤꯅ ꯃꯤꯇꯣꯞ ꯇꯧꯅ ꯈꯜꯂꯤꯕꯁꯤꯅ ꯀꯔꯤꯒꯤꯅꯣꯅꯦ ꯑꯩꯁꯤꯕꯨ ꯃꯅꯦꯝꯅꯤ ꯀꯥꯏ ꯍꯥꯏꯕꯒꯁꯤꯕꯨ ꯀꯥꯎꯔꯕ ꯖꯥꯠꯂ ꯈꯪꯗ꯭ꯔꯦ ꯐꯔꯦ ꯐꯔꯦ ꯏꯃꯥ ꯆꯠꯂꯒꯦꯀꯣ ꯑꯆꯧꯕꯗꯣ ꯏꯃꯥꯅ ꯋꯥꯔꯤ ꯑꯃ ꯁꯥꯟꯅꯗꯕ ꯌꯥꯗꯦ ꯏꯃꯥ ꯂꯥꯛꯑꯝꯃꯤ ꯍꯥꯏꯗꯅ ꯈꯔ ꯇꯝꯃꯨ ꯏꯕꯦꯝꯃ ꯏꯃꯥ ꯆꯠꯂꯦ ꯊꯕꯛ ꯆꯠꯊꯣꯛꯑꯝꯗꯥꯏ ꯈꯣꯠꯇꯣꯛꯑꯝꯗꯥꯏꯁꯤꯗꯅꯦ ꯇꯥꯎ ꯊꯪꯕ ꯑꯃꯠꯇ ꯌꯥꯒꯗꯕ ꯅꯠꯇꯦ ꯇꯧꯔꯤꯁꯤ ꯉꯁꯤꯗꯤꯅꯦ ꯊꯕꯛꯀ ꯆꯠꯂꯒꯨꯝꯁꯤꯔ ꯈꯪꯗꯦꯗ ꯃꯁꯤꯒꯨꯝꯕ ꯀꯌꯥꯁꯦ ꯂꯣꯏꯅꯗꯅ ꯂꯩꯔꯒꯅꯦ ꯊꯕꯛ ꯆꯠꯊꯣꯛꯄꯁꯤꯗ ꯃꯪꯒꯣꯜ ꯑꯣꯏꯔꯗꯧ ꯄꯣꯠꯅꯤ ꯆꯠꯂꯔꯣꯏꯗ ꯊꯕꯛ ꯑꯃꯠꯇ ꯀꯔꯤꯅꯣꯅꯦ ꯇꯧꯔꯤꯁꯤꯕꯣ ꯏꯆꯥ ꯅꯨꯄꯥ ꯐꯪꯉꯤ ꯏꯃꯧꯅ ꯁꯨꯝꯍꯠꯈ꯭ꯔꯦ ꯃꯃꯥ ꯑꯩꯅ ꯏꯆꯥꯕꯨ ꯃꯇꯨꯡꯗꯒꯤ ꯆꯥꯎꯅꯕ ꯌꯣꯛꯆꯔꯛꯄꯅꯤ ꯈꯨꯕꯥꯛ ꯃꯩꯁꯤꯗ ꯀꯅꯥ ꯑꯃꯠꯇꯒꯤ ꯃꯇꯦꯡ ꯌꯥꯎꯗꯅ ꯏꯆꯥꯁꯤꯇꯕꯨ ꯃꯤ ꯑꯣꯏꯔꯗꯤ ꯈꯟꯗꯨꯅ ꯑꯁꯨꯛ ꯋꯥꯅ ꯍꯣꯠꯅꯖꯔꯛꯄ ꯏꯆꯥꯁꯤ ꯉꯁꯤꯗꯤ ꯃꯃꯥ ꯑꯩꯕꯨ ꯀꯥꯎꯊꯣꯛꯂꯦ ꯃꯃꯥ ꯑꯩꯁꯦ ꯀꯅꯥꯅꯣ ꯍꯥꯏꯕ ꯃꯈꯣꯏ ꯈꯟꯊꯕ ꯉꯝꯗ꯭ꯔꯦ ꯅꯈꯣꯏꯁꯨ ꯅꯆꯥ ꯄꯣꯛꯂꯛꯏꯗꯅ ꯍꯌꯦꯡ ꯏꯃꯥꯒꯨꯝꯅ ꯅꯈꯣꯏꯁꯨ ꯃꯩꯁꯥ ꯂꯥꯡꯅ ꯍꯤꯡꯗꯕ ꯏꯟꯅꯥꯟꯇꯤ ꯂꯩꯅ ꯍꯤꯡꯕ ꯃꯄꯣꯛ ꯑꯗꯣ ꯑꯣꯏꯌꯨꯀꯣ ꯏꯆꯥꯒ ꯏꯃꯧꯒꯗꯤ ꯏꯃꯥ ꯅꯈꯣꯏꯗ ꯀꯩꯁꯨ ꯋꯥꯔꯧꯗꯦ ꯀꯔꯤꯕꯨꯗꯤ ꯍꯥꯏꯔꯨꯅꯤ ꯃꯇꯝꯒꯤ ꯆꯠꯅꯕꯤꯅꯤ ꯍꯥꯏꯅ ꯈꯟꯕ ꯅꯠꯇꯅ ꯐꯔꯦ ꯃꯈꯣꯏꯇꯕꯨ ꯅꯨꯡꯉꯥꯏꯅ ꯍꯤꯡꯕꯗꯨꯅꯤ ꯍꯦ ꯏꯁꯣꯔ ꯏꯆꯥ ꯑꯃꯗꯤ ꯏꯃꯧꯕꯨ ꯑꯋꯥꯐꯝꯗ ꯃꯇꯝ ꯈꯨꯗꯤꯡꯃꯛꯇ ꯇꯥꯍꯟꯕꯤꯒꯅꯨꯀꯣ ꯁꯤ ꯃꯉꯥꯏꯔꯦꯗꯅ ꯀꯝꯗꯧꯔꯨꯅꯤ ꯍꯥꯏ ꯂꯣꯏꯖꯔꯒꯦ ꯁꯥꯔ Marup Pepe sibo theater daga yaubibro. ꯍꯣꯏ ꯁꯥꯔ ꯊꯤꯌꯦꯇꯔ ꯌꯥꯎꯋꯦ ꯍꯧꯖꯤꯛꯇꯤ ꯌꯥꯎꯗ꯭ꯔꯦꯗ ꯅꯍꯥꯟꯋꯥꯏ ꯈꯤꯇꯪꯕꯨꯗꯤ ꯀꯨꯏꯔꯦ ꯑꯗꯨꯝ ꯌꯥꯎꯋꯦ Karamba theater daga yaubiramge hana. ꯀꯩꯅꯣ ꯂꯥꯡꯃꯩꯗꯣꯡꯒꯤ ꯗ꯭ꯔꯃꯥꯇꯤꯛ Langmaidong Dramatic ꯌꯨꯅꯤꯌꯟꯒꯤꯗꯨꯁꯨ Union da ꯌꯥꯎꯔꯝꯃꯦ ꯇꯥꯃꯣꯔꯥ ꯗꯦꯁꯥꯝꯒꯤ ꯀꯩꯅꯣꯗꯣ ꯑꯗꯨꯗ ꯑꯗꯒꯤ ꯑꯩꯈꯣꯏꯁꯤ ꯌꯦꯂꯥꯡꯈꯥꯟꯄꯣꯛꯄꯤꯒꯤ ꯑꯣꯏꯅꯁꯨ ꯄꯥꯔꯣꯏ ꯊꯤꯌꯦꯇꯔ ꯌꯦꯂꯥꯡꯈꯥꯟꯄꯣꯛꯄꯤꯑꯅ ꯑꯗꯨꯝ ꯂꯩꯕꯅꯦ ꯑꯣꯖꯥ ꯂꯩꯈꯤꯗ꯭ꯔꯕ ꯀ꯭ꯔꯤꯁꯅ ꯁꯥꯕꯤꯔꯝꯕ ꯑꯣꯖꯥ ꯖꯥꯟꯇꯤꯀꯦꯁꯣꯔ ꯑꯗꯒꯤ ꯑꯦꯂꯥꯡꯕꯝ ꯖꯣꯏ ꯀꯥꯏꯅ ꯍꯥꯏꯕꯗꯣ ꯑꯗꯨ ꯃꯣꯏꯒꯤ ꯑꯗꯨꯝ ꯌꯥꯎꯔꯝꯃꯦ ꯑꯗꯨꯝ Hujikti yaudre lepeba.
ꯍꯣꯏ ꯍꯧꯖꯤꯛꯇꯤ ꯌꯨꯝ ꯀꯩ ꯄꯥꯜꯂꯕꯅꯤꯅ ꯊꯤꯌꯦꯇꯔ ꯑꯗꯣ ꯑꯩꯈꯣꯏꯒꯤ ꯋꯥꯔꯜ ꯊꯤꯌꯦꯇꯔ ꯗꯦ ꯔꯦꯗꯤꯑꯣ ꯗ꯭ꯔꯃꯥ ꯐꯦꯁꯇꯤꯚꯦꯜꯒꯤ ꯁꯨꯝ ꯆꯍꯤꯒꯤ ꯇꯧꯕꯗꯣ ꯑꯗꯨꯗꯕꯨꯗꯤ ꯑꯗꯨꯝ ꯆꯍꯤ ꯈꯨꯗꯤꯡꯒꯤ ꯑꯣꯏꯅꯗꯤ ꯌꯥꯎꯗꯦ ꯁꯥꯔ ꯑꯗꯣ ꯃꯃꯥꯡ ꯆꯍꯤꯗꯗꯤ ꯌꯥꯎꯈꯤ ꯁꯨꯃꯥꯏꯅ ꯑꯣꯗꯤꯑꯣꯒꯤ ꯂꯥꯛꯄ ꯀꯩꯗꯧꯕꯗꯕꯨꯗꯤ ꯑꯗꯨꯝ ꯃꯔꯛ ꯃꯔꯛꯇ ꯑꯗꯨꯝ ꯁꯔꯨꯛ ꯌꯥꯖꯩ ꯑꯗꯣ ꯁꯤ ꯏꯁꯥꯅ ꯍꯧꯖꯤꯛ ꯇꯧꯕꯤꯔꯝꯂꯤꯕ ꯌꯥꯝ ꯐꯖꯕ ꯃꯦꯁꯦꯖ ꯄꯤꯕ ꯗꯥꯏꯂꯣꯛ ꯃꯇꯦꯛꯁꯤ ꯁꯤꯒꯤ ꯃꯇꯥꯡꯁꯤꯗꯤ ꯍꯥꯟꯅ ꯏꯁꯥꯅ ꯁꯥꯟꯅꯕꯤꯈꯤꯕ ꯗ꯭ꯔꯃꯥꯗꯒꯤ ꯑꯣꯏꯗꯣꯏꯔꯥ ꯅꯠꯇ꯭ꯔꯒꯅ ꯀꯅꯥꯒꯨꯝꯕꯗꯒꯤ ꯃꯇꯧ ꯇꯝꯕ ꯅꯠꯇ꯭ꯔꯒ ꯏꯁꯥꯅ ꯁꯥꯒꯠꯆꯕ ꯑꯣꯏꯗꯣꯏꯔꯥ ꯀꯃꯥꯏꯅ ꯇꯧꯕꯤꯕꯅꯣ ꯁꯤꯗꯤ ꯁꯥꯔꯁꯤꯗꯤ ꯏꯁꯥꯅ ꯁꯥꯒꯠꯆꯕꯅꯦ ꯍꯧꯖꯤꯛ ꯉꯥꯛꯇꯪꯗ ꯁꯥꯒꯠꯆꯕꯅꯦ ꯑꯗꯨꯒ ꯁꯤꯗꯩꯗ ꯃꯃꯤꯡ ꯑꯩꯈꯣꯏꯒꯤ ꯃꯧꯗꯨꯒꯤ ꯃꯤꯡꯗꯨꯕꯨꯗꯤ ꯑꯩꯅ ꯑꯩꯈꯣꯏꯒꯤ ꯃꯃꯥꯡꯒꯤ ꯆꯍꯤꯗ ꯁꯥꯟꯅꯈꯤꯕ ꯀꯩꯅꯣꯒꯤꯗ ꯔꯦꯗꯤꯑꯣ ꯗ꯭ꯔꯃꯥ ꯐꯦꯁꯇꯤꯚꯦꯜꯒꯤꯗ ꯑꯗꯨꯒꯤ ꯁꯥꯟꯅꯈꯤꯕ ꯗ꯭ꯔꯃꯥꯗꯨꯗꯒꯤ ꯃꯇꯦꯛ ꯑꯃ ꯈꯤꯇꯪꯗꯤ ꯂꯧꯊꯣꯛꯑꯦ ꯑꯗꯨꯒꯤꯗ ꯑꯩꯅ ꯏꯁꯥꯅꯁꯨ ꯍꯥꯞꯆꯤꯜꯂꯒ ꯁꯨꯝ ꯇꯧꯖꯕꯅꯦ ꯁꯥꯔ ꯌꯥꯝ ꯐꯖꯩ ꯑꯩꯗꯤ ꯃꯤ ꯑꯅꯤ ꯏꯅꯥꯛꯇ ꯂꯩꯔꯒ ꯉꯥꯡꯉꯛꯏꯕꯣꯏ ꯅꯤꯡꯉꯨꯔꯕꯅꯤ ꯏꯁꯥꯅ ꯑꯗꯨꯝ ꯈꯣꯟꯖꯦꯜ ꯑꯅꯤ ꯊꯣꯛꯅ ꯇꯧꯕꯤꯔꯛꯄꯗꯨꯗ ꯌꯥꯝ ꯐꯖꯅ ꯌꯥꯝꯅ ꯇꯥꯕ ꯌꯥꯝ ꯅꯨꯡꯉꯥꯏꯅ ꯈꯣꯟꯖꯦꯜꯗꯁꯨ ꯃꯌꯥꯝꯅ ꯑꯗꯨꯝ ꯇꯥꯕ ꯌꯥꯝ ꯅꯨꯡꯉꯥꯏꯔꯝꯒꯅꯤ ꯌꯥꯝ ꯃꯥꯜꯂꯝꯒꯅꯤ ꯑꯗꯨꯒ ꯑꯃꯨꯛꯁꯨ ꯃꯇꯦꯛꯁꯤꯗ ꯗꯥꯏꯂꯣꯛ ꯃꯇꯦꯛꯁꯤꯗ ꯌꯥꯝꯅ ꯃꯦꯁꯦꯖ ꯄꯤꯕ ꯌꯥꯕ ꯂꯝꯗꯝꯁꯤꯒꯤꯗ ꯍꯧꯖꯤꯛ ꯑꯩꯈꯣꯏ ꯈꯨꯟꯅꯥꯏꯁꯤꯗ ꯌꯥꯝꯅ ꯑꯗꯨꯝ ꯄꯥꯛ ꯁꯟꯅ ꯑꯗꯨꯝ ꯈꯔ ꯆꯠꯅꯕꯒꯤ ꯃꯑꯣꯡꯗꯣ ꯃꯗꯨꯗ ꯃꯦꯁꯦꯖ ꯄꯤꯕ ꯑꯣꯏꯅ ꯉꯁꯤ ꯌꯦꯂꯥꯡ ꯈꯥꯡꯄꯣꯛꯄꯤꯗꯒꯤ ꯃꯔꯨꯞ ꯄꯦꯄꯦꯅ ꯔꯦꯗꯤꯑꯣ ꯂꯣꯛꯇꯥꯛꯀꯤ ꯒꯨꯗ ꯃꯣꯔꯅꯤꯡ ꯂꯣꯛꯇꯥꯛ ꯂꯥꯏꯚ ꯋꯤꯠ RJꯒꯤ ꯉꯁꯤꯒꯤ ꯇꯦꯂꯦꯟ ꯁꯣ ꯊꯧꯔꯝ ꯑꯁꯤꯗ ꯌꯥꯝ ꯃꯔꯤꯛ ꯆꯨꯝꯅ ꯌꯥꯝ ꯅꯤꯡꯊꯤꯖꯅ ꯗꯥꯏꯂꯣꯛꯁꯤ ꯀꯔꯤꯃꯇ ꯑꯋꯥꯠꯄ ꯃꯦꯟꯈꯠꯅꯕ ꯑꯋꯥꯠꯄ ꯍꯥꯏꯗꯨ ꯂꯩꯇꯅ ꯍꯥꯟꯅꯁꯨ ꯊꯤꯌꯦꯇꯔꯗ ꯂꯩꯕꯤꯔꯝꯕ ꯑꯗꯨꯒ ꯍꯧꯖꯤꯛ ꯍꯧꯖꯤꯛꯁꯨ ꯃꯔꯛ ꯃꯔꯛꯇ ꯑꯗꯨꯝ ꯊꯤꯌꯦꯇꯔꯒ ꯃꯔꯤ ꯂꯩꯅꯕ ꯊꯕꯛ ꯊꯧꯔꯝꯁꯤꯡ ꯑꯗꯨꯝ ꯌꯥꯎꯕꯤꯕ ꯃꯔꯨꯞ ꯄꯦꯄꯦꯅ ꯌꯥꯝꯅ ꯅꯤꯡꯊꯤꯖꯅ ꯗꯥꯏꯂꯣꯛ ꯇꯧꯕꯤꯔꯝꯃꯤ ꯃꯌꯥꯝꯗ ꯃꯦꯁꯦꯖ ꯄꯤꯕ ꯌꯥꯕ ꯗ꯭ꯔꯃꯥꯇꯥꯏꯁ ꯑꯣꯏꯅ ꯇꯧꯕꯤꯔꯝꯕ ꯊꯥꯒꯠꯆꯔꯤ ꯌꯦꯂꯥꯡ ꯈꯥꯡꯄꯣꯛꯄꯤꯗꯒꯤ ꯃꯔꯨꯞ ꯄꯦꯄꯦꯕꯨ ꯊꯦꯡꯛ ꯌꯨ ꯁꯥꯔ